ꯀꯔꯤꯒꯤꯗꯃꯛꯇ ꯄꯥꯝꯕꯩꯅ ꯂꯨꯆꯤꯡꯕ NPAꯒꯤ ꯂꯥꯟꯃꯤꯁꯤꯡ ꯂꯧꯊꯣꯛꯄ ꯌꯥꯔꯣꯏ ꯍꯥꯏꯅ ꯊꯤꯡꯂꯤꯕꯅꯣ ꯍꯥꯏꯔꯒꯗꯤ ꯁꯦꯟꯇ꯭ꯔꯦꯜ ꯐꯣꯔꯁꯁꯤꯡꯁꯤ ꯊꯥꯖꯗꯕ ꯃꯃꯥꯡꯊꯛꯇꯁꯨ ꯀꯌꯥ ꯑꯃ ꯂꯩꯈ꯭ꯔꯦ ꯁꯦꯟꯇ꯭ꯔꯦꯜ ꯐꯣꯔꯁꯁꯤꯡꯁꯤꯅ ꯉꯥꯛꯅ ꯃꯩꯇꯩ ꯀꯌా ꯑꯃ ꯍꯥꯠꯍꯟꯈꯤꯕ ꯃꯇꯧ ꯀꯔꯝꯅ ꯊꯥꯖꯗꯣꯏꯅꯣ ꯃꯈꯣꯏꯕꯨ ꯃꯁꯤꯅꯅꯤ ꯃꯥꯏꯀꯩ ꯑꯁꯣꯝꯒꯤ ꯄ꯭ꯔꯖꯥꯁꯤꯡꯅ ꯃꯤꯠꯂꯨꯗꯒꯤ ꯄꯤꯔꯥꯡ ꯇꯥꯗꯨꯅ ꯄꯥꯝꯕꯩꯅ ꯂꯨꯆꯤꯡꯕ ULF NPAꯒꯤ ꯂꯥꯟꯃꯤꯁꯤꯡ ꯂꯧꯊꯣꯛꯈꯤꯕ ꯌꯥꯔꯣꯏ ꯍꯥꯏꯔꯤꯕꯁꯤ ꯑꯗꯨꯃꯛꯄꯨ ꯃꯐꯝ ꯑꯁꯤꯗ 10 IRBꯒꯤ ꯕꯠꯇꯥꯂꯤꯌꯟ ꯊꯝꯒꯅꯤ ꯍꯥꯏꯕꯒꯤ ꯄꯥꯎꯗꯤ ꯇꯥꯏ 10 IRB ꯕꯠꯇꯥꯂꯤꯌꯟꯒꯤ ꯒꯥꯔꯤ ꯈꯔꯁꯨ ꯊꯧꯖꯤꯟꯈ꯭ꯔꯦ ꯆꯤꯡ ꯀꯥꯕꯁꯨ ꯍꯧꯅꯈ꯭ꯔꯦ ꯑꯗꯨꯅ ꯃꯈꯥ ꯇꯥꯕ ꯀꯔꯤ ꯇꯧꯔꯛꯀꯗꯒꯦ ꯍꯥꯏꯕꯗꯨ ꯑꯩꯈꯣꯏ ꯌꯦꯡꯃꯤꯟꯅꯕ ꯇꯥꯔꯤ